ꯍꯧꯉꯝꯅ, "ꯅꯅꯥꯎ ꯄꯨꯕꯤꯔꯛꯎ ꯌꯥꯗ꯭ꯔꯣ? ꯆꯠꯁꯦ ꯍꯥꯏꯕꯅꯦ, ꯏꯀꯥꯏꯌꯦꯅ ꯌꯥꯗ꯭ꯔꯦ꯫" "ꯀꯅꯥꯗ ꯏꯀꯥꯏꯔꯤꯕ ꯃꯥꯗꯤ?" "ꯅꯪꯉꯣꯟꯗ꯫" "ꯀꯩꯒꯤ?" "ꯃꯥꯅ ꯊꯥꯏꯅ ꯅꯪ ꯂꯛꯅꯕꯁꯤꯡꯗꯣ ꯑꯗꯨꯃꯥꯏꯅ ꯍꯦꯛꯇ ꯂꯛꯅꯅꯤꯡꯉꯛꯀꯅꯤ, ꯇꯜꯂꯦꯌꯦ ꯑꯗꯨꯅ꯫" "ꯑꯁ, ꯂꯣꯏꯔꯦꯍꯦ ꯑꯗꯨꯒꯤꯕꯨ꯫ ꯅꯅꯥꯎꯍꯣꯏ ꯑꯉꯥꯡ ꯅꯠꯇ꯭ꯔꯦ, ꯋꯥꯈꯜꯒꯗꯤ ꯑꯥ ꯌꯧꯈ꯭ꯔꯦ꯫ ꯇꯨꯡꯒꯤꯒ ꯌꯥꯝ ꯈꯟꯗꯅ ꯂꯩꯈ꯭ꯔꯦ ꯏꯕꯦꯝꯃ꯫" "ꯉꯥꯎꯁꯤꯟꯅꯕ ꯌꯥꯕ ꯃꯇꯝ ꯅꯠꯇ꯭ꯔꯦ, ꯈꯪꯂꯛꯂꯝꯃꯅꯤ꯫ ꯃꯃꯥꯒ ꯄꯥꯕꯨꯡꯒꯁꯨ ꯅꯅꯥꯎꯁꯦ ꯍꯥꯟꯅꯒ ꯃꯥꯟꯅꯗ꯭ꯔꯦ, ꯋꯥꯈꯜ ꯇꯥꯔꯦꯅ ꯍꯔꯥꯎꯖꯔꯕꯅꯦ꯫ ꯃꯥꯅ ꯊꯥꯏꯅ ꯆꯒꯠ ꯆꯒꯠ ꯂꯥꯎꯕ ꯈꯨꯂꯥꯎꯒꯗꯨꯗꯤ ꯌꯥꯝ ꯃꯥꯟꯅꯗꯦꯕꯣ꯫ ꯑꯗꯣ ꯃꯃꯥꯍꯣꯏ ꯆꯠꯈ꯭ꯔꯤꯗꯣ ꯀꯌꯥꯝ ꯂꯥꯞꯅꯅꯣ?" "ꯀꯩꯁꯨ ꯌꯥꯝ ꯂꯥꯞꯇꯕꯅꯦ꯫" ꯍꯥꯏꯅꯔꯤꯉꯩ ꯊꯔꯣꯒ ꯏꯕꯦꯁꯅꯥꯒ ꯆꯪꯂꯛꯏ꯫ ꯊꯔꯣꯅ, "ꯕꯦꯝꯃ, ꯊꯧꯉꯝ꯫" ꯁꯨꯁꯃꯥꯗ ꯑꯣꯟꯁꯤꯜꯂꯒ, "ꯍꯩꯃꯥ, ꯁꯨꯁꯃꯥ, ꯏꯆꯥꯁꯨ ꯂꯥꯛꯂꯝꯃꯤ꯫" ꯁꯨꯁꯃꯥꯅ, "ꯑꯧ ꯏꯃꯥ꯫" ꯊꯔꯣꯅ, "ꯆꯠꯂꯣ, ꯆꯠꯂꯣ, ꯑꯗꯨꯗꯤ ꯆꯥꯒ ꯂꯣꯜꯂꯛꯑꯣ, ꯅꯃꯥꯒ ꯋꯥꯔꯤ ꯁꯥꯒꯗꯕ ꯂꯩ꯫" ꯊꯧꯉꯝꯅ, "ꯍꯣꯏ ꯏꯃꯥ꯫" ꯁꯨꯁꯃꯥꯗ ꯑꯣꯟꯁꯤꯜꯂꯒ, "ꯁꯨꯁꯃꯥ, ꯂꯥꯛꯑꯣ꯫" ꯊꯧꯉꯝꯒ ꯁꯨꯁꯃꯥꯒ ꯆꯥꯛꯈꯨꯝ ꯆꯪꯈ꯭ꯔꯦ꯫ ꯊꯔꯣꯒ ꯏꯕꯦꯁꯅꯥꯒ ꯁꯣꯐꯥꯗ ꯐꯝꯊꯩ꯫ ꯏꯕꯦꯁꯅꯥꯅ, "ꯏꯆꯦ, ꯊꯧꯉꯝꯗꯗꯤ ꯉꯁꯥꯏ ꯄꯥꯟꯖꯤꯅ ꯍꯥꯏꯕ ꯋꯥꯐꯝꯗꯣ ꯍꯥꯏꯕꯤꯔꯨꯔꯅꯨ꯫ ꯑꯉꯥꯡꯅꯤꯅ ꯋꯥꯈꯜ ꯅꯨꯡꯉꯥꯏꯈꯤꯔꯣꯏ꯫" ꯊꯔꯣ ꯋꯥꯍꯩ ꯑꯃꯠꯇ ꯈꯨꯝꯗꯅ ꯁꯨꯛꯊꯔꯒ ꯂꯩ꯫ ꯏꯕꯦꯁꯅꯥꯅ ꯊꯔꯣꯒꯤ ꯃꯈꯨꯠ ꯄꯥꯏꯗꯨꯅ, "ꯏꯆꯦ, ꯋꯥꯈꯜ ꯍꯟꯊꯕꯤꯈꯤꯅꯨ꯫ ꯏꯃꯧꯁꯦ ꯀꯩꯁꯨ ꯇꯧꯔꯣꯏꯌꯦ꯫" ꯊꯔꯣꯅ, "ꯈꯪꯗ꯭ꯔꯦꯗ, ꯏꯆꯥꯁꯦ ꯅꯨꯡꯉꯥꯏꯕ ꯑꯃ ꯊꯦꯡꯅꯕꯗ ꯑꯋꯥꯕ ꯆꯥꯝꯃ ꯃꯥꯌꯣꯛꯅꯩ꯫ ꯃꯃꯥ ꯑꯩꯅ ꯀꯔꯤ ꯂꯪꯖꯔꯨꯗꯅ ꯏꯆꯥꯗ ꯆꯩꯊꯦꯡ ꯄꯤꯕꯤꯔꯤꯕꯅꯣ ꯈꯪꯗ꯭ꯔꯦ꯫ ꯏꯆꯦ, ꯑꯉꯥꯡꯁꯤꯡ ꯎꯔꯒ ꯚꯥꯞ ꯂꯥꯟꯅ ꯂꯧꯔꯅꯤꯁꯦ, ꯄꯨꯛꯅꯤꯡ ꯍꯟꯊꯈꯤꯅꯨ꯫" ꯊꯧꯉꯝꯒ ꯁꯨꯁꯃꯥꯒ ꯆꯥ ꯄꯥꯏꯗꯨꯅ ꯊꯣꯛꯂꯛꯏ꯫ ꯆꯥꯗꯨ ꯏꯕꯦꯁꯅꯥꯒ ꯊꯔꯣꯒꯗ ꯑꯃꯃꯝꯇ ꯑꯣꯏꯅ ꯄꯤ꯫ ꯊꯔꯣꯅ, "ꯆꯠꯂꯣ, ꯆꯠꯂꯣ, ꯁꯨꯁꯃꯥ, ꯅꯣꯏ ꯑꯅꯤꯁꯨ ꯊꯛꯆꯔꯨꯔꯣ꯫ ꯅꯃꯥꯒ ꯑꯩꯒ ꯁꯤꯗ ꯉꯥꯏꯍꯥꯛ ꯋꯥꯔꯤ ꯁꯥꯒꯦ꯫" ꯊꯧꯉꯝꯅ, "ꯎꯝ꯫" ꯊꯧꯉꯝꯒ ꯁꯨꯁꯃꯥꯒ ꯆꯪꯉꯛꯑꯦ꯫ ꯁꯨꯁꯃꯥꯅ, "ꯀꯩ ꯋꯥꯔꯤ ꯑꯣꯏꯖꯥꯠꯅꯣ?" ꯊꯧꯉꯝꯅ, "ꯑꯩꯁꯨ ꯈꯪꯗꯦ꯫ ꯌꯥꯝ ꯂꯨꯕꯒꯗꯤ ꯃꯥꯜꯂꯦ ꯑꯩꯈꯣꯏ ꯑꯅꯤ ꯂꯩꯕꯒ ꯌꯥꯗ꯭ꯔꯤꯁꯦ꯫ ꯁꯣꯝꯗꯅ ꯏꯕꯦꯁꯅꯥꯅ, "ꯏꯆꯦ, ꯉꯁꯥꯏ ꯄꯥꯟꯖꯤꯅ ꯍꯥꯏꯕꯗꯨ ꯀꯥꯂꯦꯟꯒꯤ 17ꯅꯤ ꯄꯥꯟꯕꯒ ꯍꯤꯌꯥꯡꯒꯩꯒꯤ 10ꯅꯤ ꯄꯥꯟꯕꯒ ꯍꯥꯏꯕꯅꯤꯀꯣ?" ꯊꯔꯣꯅ, "ꯃꯥꯅꯦ, ꯃꯥꯅꯦ꯫ ꯑꯗꯣ ꯏꯆꯦ, ꯑꯉꯥꯡ ꯑꯅꯤꯁꯦ ꯃꯊꯟ ꯃꯊꯟꯇꯒ ꯌꯥꯎꯕ ꯑꯣꯏꯔꯦ꯫ ꯀꯣꯍꯟ ꯂꯥꯏꯍꯟ ꯍꯥꯏꯕꯗꯨꯁꯨ ꯂꯧꯕ ꯌꯥꯔꯤꯕꯅꯤꯗꯣ꯫ ꯑꯗꯨꯅ ꯀꯥꯂꯦꯟꯒꯤꯁꯤꯗꯤ ꯑꯩꯗꯤ ꯀꯌꯥ ꯄꯥꯝꯖꯗꯦꯕꯣ꯫" "ꯍꯣꯏ, ꯋꯥꯐꯝꯗꯨ ꯑꯩꯁꯨ ꯌꯥꯅꯤꯡꯉꯤ꯫ ꯍꯤꯌꯥꯡꯒꯩꯒꯤꯗꯨꯅ ꯐꯔꯅꯤ꯫ ꯍꯤꯌꯥꯡꯒꯩꯗ ꯍꯣꯡꯉꯁꯦ꯫" "ꯍꯣꯏ ꯏꯆꯦ, ꯄꯥꯎꯁꯨ ꯅꯨꯡꯉꯥꯏꯔꯦ꯫ ꯑꯗꯨꯗꯤ ꯑꯩ ꯑꯃꯨꯛ ꯌꯧꯖꯔꯒꯦ꯫" "ꯍꯣꯏ, ꯑꯩ ꯂꯩꯖꯍꯧꯔꯒꯦ꯫" ꯏꯕꯦꯁꯅꯥ ꯆꯠꯈ꯭ꯔꯦ꯫ ꯁꯨꯁꯃꯥꯒ ꯊꯣꯡꯕꯝꯒꯁꯨ ꯊꯣꯛꯂꯛꯏ꯫ ꯁꯨꯁꯃꯥꯅ, "ꯏꯃꯥ, ꯑꯩꯁꯨ ꯆꯠꯂꯒꯦ꯫" ꯊꯔꯣꯅ, "ꯆꯠꯂꯒꯦ ꯍꯥꯏꯔꯤꯔꯣ? ꯉꯥꯏꯍꯥꯛ ꯂꯩꯈꯣꯗꯅ꯫" "ꯑꯁꯣꯝꯗ ꯊꯕꯛꯀꯤ ꯀꯧꯔꯛꯑꯦ, ꯏꯃꯥ꯫" "ꯍꯣꯏ, ꯍꯣꯏ, ꯆꯠꯂꯣ, ꯆꯠꯂꯣ꯫" ꯁꯨꯁꯃꯥ ꯆꯠꯈ꯭ꯔꯦ꯫ ꯊꯔꯣꯅ, "ꯊꯧꯉꯝ꯫" "ꯀꯩ ꯍꯥꯏꯒꯦ, ꯏꯃꯥ?" "ꯃꯤꯅ ꯋꯥ ꯃꯊꯛ ꯊꯪꯈꯤꯅꯤ, ꯂꯩꯀꯥꯏ ꯃꯤꯅꯣꯛ ꯆꯪꯒꯅꯤ꯫ ꯑꯗꯨꯅꯅꯦ, ꯌꯨꯝꯗꯒꯤ ꯆꯠꯊꯣꯛꯂꯅꯨ꯫ ꯁꯃꯥꯖꯁꯦ ꯑꯁꯣꯏꯕꯗ ꯁꯦꯝꯗꯣꯛꯄꯤꯕꯒꯤ ꯃꯍꯨꯠ ꯅꯣꯛꯅꯕꯤꯕꯅꯦ꯫" "ꯍꯣꯏ, ꯏꯃꯥ꯫" "ꯐꯔꯦ, ꯐꯔꯦ, ꯆꯪꯖꯔꯣ ꯅꯪ ꯀꯥꯗ꯫" ꯊꯧꯉꯝ ꯃꯥꯒꯤ ꯔꯨꯝꯗ ꯆꯪꯈ꯭ꯔꯦ꯫ ꯁꯣꯝꯗꯁꯨ ꯏꯕꯦꯁꯅꯥ ꯃꯌꯨꯝ ꯌꯧꯔꯦ꯫ ꯏꯕꯦꯁꯅꯥꯅ, "ꯉꯥꯟ, ꯏꯃꯥ ꯍꯜꯂꯛꯑꯦꯍꯦ꯫" ꯃꯉꯥꯜ ꯁ꯭ꯇꯦꯌꯔ ꯀꯨꯝꯊꯔꯛꯂꯒ, "ꯊꯧꯕ ꯂꯥꯛꯀꯅꯤ, ꯏꯃꯥ꯫" "ꯍꯣꯏ, ꯍꯣꯏ, ꯆꯠꯊꯣꯛꯈꯤꯅꯨ, ꯃꯥ ꯂꯥꯛꯑꯦꯅꯀꯣ꯫" "ꯍꯣꯏ, ꯏꯃꯥ, ꯆꯠꯊꯣꯛꯑꯣꯏ꯫" ꯍꯥꯏꯅꯔꯤꯉꯩ ꯊꯧꯕ ꯃꯉꯥꯜꯕꯨ ꯀꯧꯅ ꯀꯧꯅ ꯆꯪꯉꯛꯏ꯫ ꯊꯧꯕꯅ, "ꯉꯥꯟ, ꯉꯥꯟ!" "ꯍꯥꯎ, ꯌꯧꯔꯛꯂꯕꯣ? ꯍꯧꯖꯤꯛꯇ ꯏꯃꯥꯗ ꯅꯪ ꯂꯥꯛꯀꯅꯤꯅ ꯍꯥꯏꯔꯝꯃꯤꯅꯦ꯫" ꯏꯕꯦꯁꯅꯥꯅ, "ꯊꯧꯕ, ꯆꯪꯉꯣ, ꯆꯪꯉꯣ꯫" ꯊꯧꯕꯅ, "ꯀꯗꯥꯏ ꯆꯠꯇꯣꯏꯅꯣ, ꯏꯃꯥ? ꯌꯥꯝ ꯀꯦꯅ ꯂꯩꯔꯝꯃꯤꯗ꯫" "ꯆꯠꯊꯣꯛꯄ ꯅꯠꯇꯤꯌꯦ, ꯍꯟꯖꯤꯜꯂꯛꯑꯕꯅꯤ ꯏꯃꯥꯒꯤꯁꯦ꯫" "ꯀꯗꯥꯏꯗ ꯆꯠꯂꯨꯏꯅꯣ, ꯏꯃꯥ?" "ꯅꯨꯄꯤ ꯃꯌꯨꯝꯗ ꯆꯠꯂꯨꯕꯅꯦ, ꯃꯃꯥꯒ ꯄꯨꯟꯅ ꯀꯨꯊꯤ ꯌꯦꯡꯃꯤꯟꯅꯔꯨꯕꯅꯦ, ꯂꯨꯍꯣꯡꯕꯒꯤ ꯃꯇꯝ ꯂꯦꯞꯅꯕ꯫" "ꯃꯇꯝꯕꯨ ꯂꯦꯞꯄꯕꯣ, ꯏꯃꯥ?" "ꯂꯦꯞꯄꯦ꯫" "ꯀꯔꯝ ꯀꯥꯟꯗ ꯇꯥꯔꯒꯦ?" "ꯍꯤꯌꯥꯡꯒꯩꯒꯤ 10ꯅꯤ ꯄꯥꯟꯕꯗ ꯇꯥꯔꯦ꯫" ꯊꯧꯕꯅ ꯃꯉꯥꯜꯗ ꯑꯣꯟꯁꯤꯜꯂꯒ, "ꯁꯦꯁ, ꯃꯤ ꯄꯥꯈꯪꯐꯝ ꯍꯥꯏꯗꯣꯛꯈꯤꯗꯣꯔꯦꯀꯣ꯫ ꯑꯩꯅ ꯆꯩꯁꯦꯜ ꯄꯥꯏꯕ ꯇꯥꯕꯅꯤꯅꯦ ꯑꯗꯨꯗꯤ, ꯍꯥ?" ꯃꯉꯥꯜꯅ, "ꯑꯁ, ꯅꯪ ꯁꯤꯗꯤꯕ!" ꯃꯈꯣꯏ ꯄꯨꯟꯅ ꯅꯣꯛꯏ꯫ ꯁꯣꯝꯗꯅ ꯅꯨꯃꯤꯗꯥꯡ ꯁꯨꯁꯃꯥꯍꯣꯏ ꯏꯃꯨꯡ ꯃꯅꯨꯡ ꯄꯨꯟꯅ ꯆꯥꯛ ꯆꯥꯔꯤ꯫ ꯁꯅꯥꯌꯥꯏꯅ, "ꯅꯣꯏꯕꯨ ꯏꯆꯥ ꯊꯧꯉꯝꯗꯨꯕꯨ ꯑꯃꯨꯛꯇꯪ ꯆꯥꯛ ꯀꯧꯕꯤꯁꯤꯗꯅ꯫" ꯅꯟꯗꯀꯤꯅ, "ꯍꯣꯏꯅꯦ, ꯑꯝꯇ ꯍꯥꯏꯌꯨꯅꯦ ꯃꯁꯥꯗ꯫ ꯂꯨꯍꯣꯡꯈ꯭ꯔꯕ ꯃꯇꯨꯡꯗꯗꯤ ꯄꯥꯛ ꯄꯥꯛ ꯊꯦꯡꯅꯅꯤ ꯊꯦꯡꯅꯔꯣꯏ ꯇꯝꯕ ꯉꯝꯕ ꯅꯠꯇ꯭ꯔꯦ꯫" ꯁꯨꯁꯃꯥꯅ, "ꯂꯨꯍꯣꯡꯈ꯭ꯔꯕꯁꯨ ꯀꯣꯏꯊꯣꯔꯛꯑꯣ ꯍꯥꯏꯕꯅꯦ ꯑꯩꯅ, ꯑꯗꯨꯝ ꯊꯦꯡꯅꯅꯤꯗ ꯑꯗꯨꯅ꯫" ꯊꯋꯥꯅ, "ꯉꯥꯎꯈꯠꯂꯛꯑꯅꯨ ꯆꯦ, ꯌꯨꯝꯒꯤ ꯃꯧꯅ ꯀꯣꯏꯆꯠ ꯆꯠꯄꯁꯦ ꯃꯅꯦꯝꯅ ꯀꯩꯁꯨ ꯄꯥꯝꯃꯣꯏ꯫ ꯑꯗꯨꯏꯁꯨ ꯃꯊꯛꯇ ꯂꯩꯀꯥꯏ ꯁꯃꯥꯖ ꯍꯥꯏꯕ ꯑꯃ ꯂꯩꯔꯤ꯫ ꯎꯅꯥ ꯂꯦꯡꯕꯒꯤꯁꯨ ꯉꯥꯡꯅꯔꯒꯦ ꯂꯩꯔꯀꯥꯟꯁꯤꯗ꯫" ꯁꯨꯁꯃꯥꯅ, "ꯑꯣꯏ ꯕꯩꯁꯅꯣꯞ, ꯌꯥꯝ ꯂꯩꯈꯠꯂꯛꯀꯅꯨ ꯑꯉꯥꯡꯅ꯫" ꯊꯋꯥꯅ, "ꯂꯩꯈꯠꯄꯒꯤ ꯋꯥ ꯅꯠꯇꯦꯅꯦ, ꯑꯁꯦꯡꯕꯅꯦ ꯑꯩꯅ ꯍꯥꯏꯁꯦ꯫ ꯃꯃꯥ, ꯅꯪꯁꯨ ꯍꯥꯏꯌꯨꯅꯦ, ꯑꯩꯈꯣꯏ ꯌꯨꯝꯒꯤ ꯃꯧꯗꯨꯅ ꯀꯣꯏꯆꯠ ꯆꯠꯇꯅ ꯂꯩꯔꯗꯤ ꯃꯧꯗꯨ ꯅꯨꯡꯁꯤꯈꯤꯗ꯭ꯔꯕ? ꯑꯗꯨꯗꯅꯦ ꯃꯅꯤ ꯃꯃꯧꯒ ꯂꯣꯏ ꯆꯥꯏꯔꯛꯇꯣꯏꯁꯦ, ꯀ꯭ꯋꯥꯛꯀ ꯆꯔꯣꯏꯒ ꯑꯣꯜꯂꯛꯇꯣꯏꯁꯦ꯫ ꯏꯃꯨꯡ ꯑꯃꯗ ꯂꯩꯃꯤꯟꯅꯔꯤꯕ ꯃꯅꯦꯝ ꯃꯃꯧꯗꯣ ꯆꯥꯟꯅꯗ꯭ꯔꯗꯤ ꯀꯃꯥꯏꯅ ꯏꯃꯨꯡꯗꯣ ꯆꯥꯎꯈꯠꯇꯣꯏꯅꯣ?" ꯅꯟꯗꯀꯤꯅ, "ꯅꯅꯥꯎꯇꯅꯤ ꯋꯥ ꯈꯪꯕ꯫ ꯏꯆꯥꯁꯤ ꯎꯀꯤꯜ ꯑꯣꯏꯔꯨꯗꯅ ꯉꯥꯡꯕꯒꯁꯤꯅ ꯐꯔꯤꯕ ꯑꯃꯨꯛꯇꯣꯏꯕ꯫ ꯏꯆꯥꯗꯤ ꯒ꯭ꯌꯥꯟ ꯇꯥꯔꯤꯕꯨ ꯏꯃꯧꯗꯤ ꯀꯔꯝꯕ ꯄꯨꯁꯤꯜꯂꯛꯇꯣꯏꯅꯣ ꯈꯪꯗꯦ꯫" ꯊꯋꯥꯅ, "ꯑꯁ, ꯑꯁꯤ ꯑꯃꯨꯛ ꯇꯧꯔꯦ꯫" ꯑꯁꯤ ꯍꯥꯏꯔꯒ ꯃꯈꯣꯏ ꯄꯨꯟꯅ ꯅꯣꯛꯏ꯫ ꯁꯨꯁꯃꯥꯅ, "ꯑꯗꯣ ꯑꯩ ꯐꯣꯟꯗ ꯍꯥꯏꯈ꯭ꯔꯒꯦ, ꯊꯧꯉꯝꯒ ꯏꯃꯥꯒꯗꯣ ꯍꯌꯦꯡ ꯑꯌꯨꯛ ꯂꯥꯛꯑꯣꯅ꯫" ꯁꯅꯥꯌꯥꯏꯅ, "ꯍꯣꯏ, ꯍꯣꯏ, ꯍꯥꯏꯈ꯭ꯔꯣ꯫" ꯆꯥꯛ ꯆꯥꯕ ꯇꯣꯛꯂꯦ꯫ ꯃꯃꯥꯅ ꯊꯕꯛ ꯂꯣꯏꯁꯤꯟꯕ ꯉꯥꯏꯍꯥꯛ ꯌꯥꯎꯕꯤꯔꯝꯃꯒ ꯁꯨꯁꯃꯥ ꯃꯥꯒꯤ ꯔꯨꯝꯗ ꯆꯪꯉꯛꯑꯦ꯫ ꯁꯨꯁꯃꯥ ꯊꯧꯉꯝꯗ ꯀꯣꯜ ꯇꯧꯏ꯫ ꯊꯧꯉꯝꯅ, "ꯍꯜꯂꯣ, ꯊꯧꯉꯝ, ꯍꯌꯦꯡ ꯊꯕꯛ ꯆꯤꯟꯒꯗ꯭ꯔꯣ?" "ꯊꯣꯏꯗꯣꯛꯄ ꯆꯤꯟꯗꯤꯌꯦ, ꯀꯩ ꯂꯩꯔꯒꯦ?" "ꯃꯃꯥꯒ ꯄꯥꯕꯨꯡꯒꯅ ꯍꯌꯦꯡ ꯅꯪꯒ ꯏꯃꯥꯒ ꯀꯧꯔꯒ ꯆꯥꯛ ꯆꯔꯥ ꯑꯃ ꯆꯥꯃꯤꯟꯅꯁꯦꯅ ꯍꯥꯏꯕꯅꯦ꯫ ꯑꯗꯨꯒꯤ ꯅꯪ ꯍꯌꯦꯡ ꯁꯪꯉꯗꯤ ꯏꯃꯥꯒ ꯄꯨꯟꯅ ꯑꯌꯨꯛꯇ ꯑꯩꯈꯣꯏꯗ ꯂꯥꯛꯑꯣ꯫" "ꯎꯝ, ꯂꯥꯛꯀꯦ꯫ ꯉꯟꯅ ꯂꯣꯏꯁꯤꯜꯂꯣ, ꯅꯪꯒꯤ ꯅꯤꯟꯕꯗꯣ ꯑꯃꯨꯛ ꯇꯧꯅꯤ, ꯉꯟꯅ ꯂꯥꯛꯑꯣ꯫" ꯍꯣꯏ, ꯍꯣꯏ, ꯂꯥꯛꯀꯦ꯫" ꯁꯨꯁꯃꯥ ꯀꯣꯜ ꯀꯛꯈ꯭ꯔꯦ꯫ ꯅꯣꯡꯉꯥꯜꯂꯦ꯫ ꯊꯧꯉꯝ ꯃꯃꯥ ꯃꯆꯥ ꯁꯨꯁꯃꯥ ꯍꯣꯏ ꯆꯠꯅꯕ ꯊꯧꯔꯥꯡ ꯇꯧꯔꯤ꯫ ꯊꯔꯣꯅ, "ꯏꯕꯦꯝꯃ, ꯂꯣꯏꯗ꯭ꯔꯤꯕꯣ ꯅꯪꯕꯣ?" "ꯂꯣꯏꯔꯦ ꯏꯃꯥ꯫" "ꯅꯪꯅ ꯅꯤꯟꯕꯁꯤꯗꯤꯕꯀꯣ꯫" ꯊꯧꯉꯝ ꯇꯍꯥ ꯇꯍꯥ ꯁ꯭ꯇꯦꯌꯔ ꯀꯨꯝꯊꯔꯛꯏ꯫ "ꯂꯣꯏꯔꯦ ꯏꯃꯥ, ꯆꯠꯂꯁꯦ꯫" "ꯍꯩ, ꯇꯨꯁꯤꯟꯅꯤꯅꯦ ꯅꯪꯕꯣ, ꯇꯞꯅ ꯂꯥꯛꯎꯅꯦ꯫" ꯃꯃꯥ ꯃꯆꯥ ꯄꯨꯟꯅ ꯊꯣꯛꯂꯛꯂꯒ ꯁꯨꯁꯃꯥ ꯍꯣꯏ ꯇꯝꯅ ꯆꯠꯈ꯭ꯔꯦ꯫ ꯁꯨꯁꯃꯥ ꯍꯣꯏ ꯃꯌꯨꯝ ꯌꯧꯔꯦ꯫ ꯊꯋꯥꯟ ꯁꯨꯃꯥꯡꯗ ꯂꯩꯔꯝꯃꯤ꯫ ꯊꯧꯉꯝ ꯍꯣꯏ ꯂꯥꯛꯄ ꯎꯕꯗ ꯍꯥꯏꯔꯛꯏ꯫ ꯊꯋꯥꯟꯅ, "ꯏꯃꯥ, ꯊꯧꯉꯝ ꯌꯧꯔꯛꯂꯕꯣ?" ꯏꯃꯨꯡꯂꯣꯝꯗ ꯑꯣꯟꯁꯤꯜꯂꯒ, "ꯃꯃꯥ, ꯄꯥꯕꯨꯡ, ꯆꯦ, ꯊꯧꯉꯝ ꯍꯣꯏ ꯂꯥꯛꯑꯦ꯫" ꯁꯅꯥꯌꯥꯏꯒ ꯅꯟꯗꯒꯤꯒ ꯊꯣꯛꯂꯛꯏ꯫ ꯁꯅꯥꯌꯥꯏꯅ, "ꯀꯗꯥꯏ, ꯀꯗꯥꯏ? ꯏꯆꯥ ꯊꯧꯉꯝ ꯂꯥꯛꯂꯦꯕ?" ꯅꯟꯗꯀꯤꯅ, "ꯏꯆꯦ, ꯀꯥꯈꯠꯂꯛꯑꯣ, ꯏꯃꯨꯡ ꯆꯪꯁꯦ꯫" ꯃꯈꯣꯏ ꯄꯨꯟꯅ ꯏꯃꯨꯡ ꯆꯪꯉꯛꯑꯦ꯫ ꯅꯟꯗꯀꯤꯅ, "ꯉꯁꯥꯏꯗꯒꯤ ꯁꯨꯁꯃꯥꯒ ꯅꯅꯥꯎꯒꯅꯅꯦ ꯊꯣꯡ ꯊꯥꯛꯇꯅ ꯍꯣꯠꯅꯔꯤꯕꯅꯤ꯫" ꯊꯋꯥꯟꯅ, "ꯃꯥꯁꯇꯔ ꯆꯦꯐꯅꯦ ꯑꯩꯈꯣꯏ ꯆꯦꯒ ꯑꯩꯒꯁꯦ, ꯍꯥꯎꯗꯣꯏꯖꯥꯠꯅꯤꯍꯦ꯫" ꯃꯈꯣꯏ ꯄꯨꯟꯅ ꯅꯣꯛꯏ꯫ ꯁꯨꯁꯃꯥ ꯊꯣꯛꯂꯛꯏ꯫ ꯁꯨꯁꯃꯥꯅ, "ꯆꯥꯛꯇꯤ ꯂꯣꯏꯔꯦ, ꯑꯩꯅ ꯉꯟꯅ ꯂꯥꯛꯑꯣ ꯍꯥꯏꯔꯒ ꯊꯦꯡꯅ ꯂꯥꯛꯏꯅꯦ꯫" ꯊꯔꯣꯅ, "ꯑꯩꯈꯣꯏ ꯊꯧꯉꯝꯅ ꯅꯤꯟꯕꯁꯤ ꯅꯤꯟꯕꯁꯤ ꯉꯥꯏꯅꯕꯗꯀꯣ꯫" ꯁꯨꯁꯃꯥꯅ, "ꯑꯗꯨꯕꯨꯗꯤ ꯃꯥꯗꯤ ꯊꯥꯏꯅꯗꯒꯤ ꯈꯔ ꯑꯗꯨꯝ ꯅꯤꯟꯖꯕꯅꯦ꯫ ꯇ꯭ꯌꯨꯁꯟ ꯆꯠꯄ, ꯁ꯭ꯀꯨꯜ ꯆꯠꯄꯒꯁꯦ ꯃꯥ ꯉꯥꯏꯅꯕꯗ ꯊꯦꯡꯕꯅꯦ ꯑꯗꯨꯝ꯫" ꯊꯋꯥꯟꯅ, "ꯑꯗꯨꯕꯨꯗꯤ ꯅꯣꯏ ꯅꯨꯄꯤꯒꯤ ꯍꯧꯅꯁꯥꯅꯤꯗꯅ꯫" ꯅꯟꯗꯀꯤꯅ, "ꯃꯁꯤꯃꯁꯨꯅꯦ ꯉꯥꯡꯕꯗꯤ ꯂꯦꯞꯇ꯭ꯔꯕꯅꯤ꯫ ꯂꯣ ꯇꯝꯍꯜꯂꯨꯕ꯭ꯔꯕꯨꯅꯦ ꯈꯗꯥꯡ ꯃꯔꯤꯜ ꯆꯠꯂꯦ ꯑꯗꯨꯅꯤ꯫" ꯁꯅꯥꯌꯥꯏꯅ, "ꯀꯅꯥꯒꯤ ꯃꯧ ꯅꯍꯥ ꯆꯤꯡꯒꯟꯕꯤꯅꯒ ꯍꯦꯟꯄꯣꯟꯇꯦ ꯑꯩꯈꯣꯏ ꯅꯅꯥꯎꯒꯤ ꯆꯤꯟꯁꯤꯗꯤ꯫" ꯊꯋꯥꯟꯅ, "ꯍꯧꯔꯛꯂꯗꯕꯅꯦ꯫ ꯃꯤ ꯑꯃ ꯍꯦꯛ ꯂꯥꯛꯄꯗ ꯑꯩꯁꯦ ꯑꯁꯨꯃꯥꯏꯅ ꯑꯗꯨꯝ ꯁꯤꯗꯣꯛꯄꯤꯗꯣꯏꯅꯦ꯫" ꯑꯁꯤ ꯍꯥꯏꯔꯒ ꯃꯈꯣꯏ ꯄꯨꯟꯅ ꯅꯣꯛꯏ꯫ ꯁꯨꯁꯃꯥꯅ, "ꯑꯩ ꯆꯥꯛ ꯊꯥꯡꯗꯣꯛꯂꯝꯃꯒꯦ, ꯏꯪꯈ꯭ꯔꯗꯤ ꯃꯍꯥꯎ ꯂꯩꯔꯔꯣꯏ꯫" ꯁꯨꯁꯃꯥ ꯆꯥꯛꯈꯨꯝ ꯆꯪꯈ꯭ꯔꯦ꯫ ꯆꯥꯛ ꯏꯟꯁꯥꯡ ꯍꯥꯞꯇꯨꯅ ꯁꯦꯝ ꯁꯥꯕ ꯂꯣꯏꯔꯀꯥꯟꯗ ꯀꯧꯔꯛꯏ꯫ ꯁꯨꯁꯃꯥꯅ, "ꯅꯅꯥꯎ, ꯆꯥꯛ ꯊꯥꯡꯗꯣꯛꯑꯦ, ꯃꯃꯥꯍꯣꯏ ꯀꯧꯔꯛꯑꯣ꯫" ꯃꯈꯣꯏ ꯄꯨꯟꯅ ꯍꯔꯥꯎ ꯍꯔꯥꯎ ꯆꯥꯛ ꯆꯥꯃꯤꯟꯅꯩ꯫ ꯃꯇꯝꯅ ꯑꯁꯨꯝ ꯍꯧꯈꯤꯕꯅ ꯂꯨꯍꯣꯡꯕ ꯅꯨꯃꯤꯠꯅꯤ꯫ ꯃꯌꯥꯝ ꯄꯨꯝꯕ ꯃꯍꯩ ꯃꯍꯩ ꯂꯥꯡꯅꯔꯤ꯫ ꯕꯣꯔ ꯂꯥꯛꯂꯦꯅ ꯀꯩꯅꯥꯁꯨ ꯊꯨꯅ ꯂꯣꯏꯁꯤꯟꯕ ꯍꯣꯠꯅꯔꯤ꯫ ꯊꯋꯥꯟꯗꯤ ꯃꯥꯏꯊꯣꯡꯗ ꯃꯤꯅꯣꯛ ꯑꯃꯅ ꯑꯋꯥꯕ ꯀꯌꯥꯕꯨ ꯀꯨꯞꯁꯤꯜꯂꯤ꯫ ꯀꯩꯅꯥ ꯄꯨꯊꯣꯔꯛꯂꯦ꯫ ꯁꯨꯝ ꯂꯦꯞꯇꯨꯅ ꯌꯦꯡꯂꯝꯕꯗꯒꯤ ꯂꯩ ꯍꯨꯛꯅꯔꯛꯄꯗ ꯊꯋꯥꯟ ꯃꯄꯤ ꯏꯔꯥ ꯆꯦꯜꯂꯛꯏ꯫ ꯇꯨꯃꯤꯟꯅ ꯂꯩꯊꯣꯛꯂꯒ ꯃꯐꯝ ꯑꯃꯗ ꯃꯊꯟꯇ ꯂꯣꯟꯅ ꯀꯞꯆꯩ꯫ ꯂꯨꯍꯣꯡꯕ ꯂꯣꯏꯔꯗꯨꯅ ꯊꯧꯉꯝꯕꯨ ꯅꯨꯄꯥ ꯃꯌꯨꯝꯗ ꯊꯤꯟꯅꯅꯕ ꯃꯍꯩ ꯃꯍꯩ ꯒꯥꯔꯤ ꯀꯥꯈꯠꯅꯔꯦ꯫ ꯊꯋꯥꯟꯁꯨ ꯊꯣꯛꯂꯛꯂꯒ ꯊꯧꯉꯝꯕꯨ ꯊꯤꯟꯕ ꯌꯥꯎꯏ꯫ ꯅꯨꯄꯥ ꯃꯌꯨꯝ ꯌꯧꯔꯦ꯫ ꯂꯩꯀꯥꯏ ꯃꯤ ꯃꯌꯥꯝ ꯀꯩꯅꯥ ꯌꯦꯡꯅꯕ ꯂꯩꯔꯝꯃꯤ꯫ ꯃꯈꯣꯏ ꯃꯁꯦꯜ ꯀꯩꯅꯥꯁꯤ ꯃꯁꯛ ꯐꯖꯩ ꯍꯥꯏꯅꯩ꯫ ꯊꯦꯡꯖꯤꯜꯂꯛꯂꯦ꯫ ꯊꯧꯉꯝ ꯊꯤꯜꯂꯛꯄ ꯃꯤꯁꯤꯡꯗꯨ ꯍꯟꯅꯈꯤꯗꯧꯔꯦ꯫ ꯁꯨꯁꯃꯥ ꯍꯣꯏ ꯆꯪꯉꯛꯇꯨꯅ ꯗꯥꯟ ꯊꯥꯗꯗꯨꯅ ꯕꯣꯔ ꯄꯤꯔꯝꯃꯤ꯫ ꯊꯧꯉꯝ ꯃꯄꯨꯛꯅꯤꯡ ꯅꯨꯡꯁꯤꯅ ꯀꯞꯆꯩ꯫ ꯏꯀꯣꯟ ꯀꯣꯟꯕꯗ ꯊꯋꯥꯟ ꯆꯪꯉꯛꯏ꯫ ꯊꯋꯥꯟ ꯊꯧꯉꯝꯅ ꯐꯤꯒꯥꯎ ꯁꯥꯅ ꯌꯥꯔꯤꯕꯗꯨꯗ ꯗꯥꯟ ꯊꯥꯗꯔꯒ, "ꯊꯧꯉꯝ, ꯅꯨꯡꯉꯥꯏ ꯌꯥꯏꯐꯅ ꯄꯥꯜꯂꯨꯀꯣ꯫ ꯑꯅꯥ ꯑꯌꯦꯛ ꯌꯥꯎꯗꯅ ꯂꯩꯌꯨꯀꯣ꯫ ꯃꯔꯛꯇ ꯀꯣꯏꯊꯣꯔꯛꯑꯣ ꯗꯥꯉꯥꯟꯒ꯫ ꯆꯠꯂꯒꯦꯀꯣ꯫" ꯊꯋꯥꯟ ꯃꯄꯤ ꯏꯔꯥ ꯆꯦꯟꯅ ꯊꯣꯛꯂꯛꯏ꯫ ꯑꯥꯐꯇꯔ 3 ꯌꯔꯁ, ꯃꯉꯥꯜꯒ ꯊꯧꯉꯝꯒ ꯂꯨꯍꯣꯡꯂꯕ ꯃꯇꯨꯡ ꯆꯍꯤ 3 ꯐꯥꯔꯕ ꯐꯥꯎꯕ ꯃꯃꯤꯠꯇ ꯃꯆꯥ ꯎꯕ ꯐꯪꯂꯝꯗꯦ꯫ ꯂꯥꯏꯐꯝ ꯀꯌꯥ ꯆꯠ ꯆꯠꯇꯨꯅ ꯃꯆꯥ ꯐꯪꯖꯅꯕ ꯅꯤꯖꯩ꯫ ꯀꯣꯟꯅꯊꯪꯗꯗꯤ ꯃꯨꯝꯕꯥꯏ ꯆꯠꯅꯕ ꯍꯥꯏꯗꯨꯅ ꯈꯟꯅꯔꯦ꯫ ꯃꯨꯝꯕꯥꯏ ꯆꯠꯅꯕ ꯍꯥꯏꯗꯨꯅ ꯁꯦꯝ ꯁꯥꯗꯨꯅ ꯂꯣꯏꯁꯤꯟꯕ ꯂꯥꯛꯅꯔꯤ꯫ ꯊꯔꯣꯁꯨ ꯃꯆꯥꯒ ꯃꯌꯥꯒ ꯃꯥꯡꯒꯣꯜ ꯄꯤꯅꯕ ꯂꯥꯛꯇꯨꯅ ꯂꯩꯔꯤ꯫ ꯏꯕꯦꯁꯅꯥꯅ, "ꯉꯥꯟ, ꯊꯧꯉꯝ, ꯂꯣꯏꯗ꯭ꯔꯤꯕ꯭ꯔꯣ ꯅꯈꯣꯏꯕꯣ? ꯄꯨꯡꯁꯦ ꯑꯥ ꯌꯧꯔꯦꯃꯦ꯫" ꯃꯉꯥꯜꯅ, "ꯂꯣꯏꯔꯦ ꯏꯃꯥ, ꯊꯣꯛꯂꯛꯑꯦ꯫" ꯊꯧꯉꯝꯗ ꯑꯣꯟꯁꯤꯜꯂꯒ, "ꯐꯣꯅꯣ, ꯅꯪꯅ ꯅꯤꯟꯕꯁꯤꯗꯤ ꯅꯤꯜꯂꯤꯍꯦ ꯑꯋꯣꯏꯕ꯫ ꯌꯥꯝ ꯀꯦꯔꯤꯕ꯭ꯔꯥꯁꯨ ꯀꯦꯕ ꯍꯩꯇꯦ ꯅꯪ ꯇꯧꯔꯤꯕꯣ꯫" ꯊꯧꯉꯝꯅ, "ꯌꯥꯔꯦ ꯁꯣꯅꯣ, ꯅꯨꯄꯤꯅꯤꯅ ꯈꯔ ꯇꯞꯆꯔꯦ ꯑꯩꯗꯤ꯫ ꯅꯨꯄꯥ ꯅꯪꯁꯨ ꯂꯣꯏꯗ꯭ꯔꯤꯗꯨꯅꯤ ꯍꯧꯖꯤꯛꯐꯥꯎ꯫ ꯄꯨꯡꯁꯨ ꯌꯥꯝ ꯊꯦꯡꯕꯁꯨ ꯅꯠꯇ꯭ꯔꯤꯕꯁꯤꯕꯨ꯫" ꯊꯔꯣꯅ, "ꯑꯩꯈꯣꯏ ꯊꯧꯉꯝꯁꯦ ꯌꯥꯝ ꯅꯤꯟꯕꯅꯤ꯫ ꯈꯤꯇꯪ ꯉꯟꯅꯁꯨ ꯂꯣꯏꯁꯤꯟꯒꯦ ꯍꯥꯏꯗꯦꯅꯦ ꯃꯁꯤꯕꯣ꯫" ꯏꯕꯦꯁꯅꯥꯅ, "ꯅꯤꯟꯖꯁꯅꯨꯗ, ꯄꯨꯡ ꯌꯥꯝꯅ ꯊꯦꯡꯕꯁꯨ ꯅꯠꯇ꯭ꯔꯤ, ꯈꯔ ꯀꯦꯖꯈꯤꯁꯅꯨ꯫" ꯃꯉꯥꯜꯒ ꯊꯧꯉꯝꯒ ꯄꯨꯟꯅ ꯊꯣꯛꯂꯛꯏ꯫ ꯃꯉꯥꯜꯅ, "ꯏꯃꯥ, ꯑꯗꯨꯗꯤ ꯑꯩꯈꯣꯏ ꯑꯃꯨꯛ ꯆꯠꯆꯔꯨꯈꯤꯒꯦ꯫ ꯑꯗꯣ ꯏꯃꯥ ꯑꯅꯤꯃꯛ ꯃꯇꯝ ꯈꯔ ꯅꯆꯥꯁꯤꯡꯅ ꯆꯠꯊꯣꯛꯈ꯭ꯔꯤꯉꯩꯗꯗꯤ ꯄꯨꯟꯅ ꯂꯩꯃꯤꯟꯅꯕꯤꯔꯝꯃꯣ꯫ ꯇꯣꯉꯥꯟ ꯇꯣꯉꯥꯟꯅ ꯂꯩꯕꯗꯣ ꯃꯇꯝꯅꯒ ꯐꯠꯇꯕꯁꯤꯗ ꯅꯆꯥ ꯑꯩꯈꯣꯏ ꯑꯥꯗ ꯋꯥꯈꯜ ꯂꯩꯇꯥꯔꯣꯏ꯫" ꯏꯕꯦꯁꯅꯥꯅ, "ꯍꯣꯏ, ꯍꯣꯏ, ꯅꯣꯏꯗꯨꯝꯅꯦ ꯇꯦꯛꯇ ꯀꯥꯏꯗꯅ ꯍꯜꯂꯛꯎ, ꯃꯥꯡꯒꯣꯜ ꯑꯣꯏꯔꯛꯎꯀꯣ꯫" ꯃꯉꯥꯜꯒ ꯊꯧꯉꯝꯒ ꯃꯃꯥꯁꯤꯡꯕꯨ ꯑꯃꯠꯇ ꯑꯣꯏꯅ ꯈꯨꯔꯝꯃꯤ꯫ ꯏꯕꯦꯁꯅꯥꯅ, "ꯌꯥꯔꯦ, ꯌꯥꯔꯦ, ꯑꯁꯣꯏ ꯑꯉꯥꯝ ꯌꯥꯎꯗꯕ ꯑꯣꯏꯌꯨꯀꯣ꯫" ꯊꯔꯣꯅ, "ꯍꯧꯒꯠꯂꯣ, ꯍꯧꯒꯠꯂꯣ, ꯃꯥꯏ ꯄꯥꯛꯄ ꯑꯣꯏꯔꯛꯎꯀꯣ꯫" ꯃꯉꯥꯜꯅ, "ꯑꯩ ꯄꯣꯠꯁꯤꯡꯁꯦ ꯍꯥꯞꯆꯤꯜꯂꯝꯃꯒꯦ, ꯊꯣꯛꯂꯛꯑꯣꯀꯣ꯫" ꯊꯧꯉꯝꯅ, ꯃꯉꯥꯜ ꯊꯣꯛꯈ꯭ꯔꯦ꯫ ꯊꯧꯉꯝꯅ, "ꯏꯃꯥ, ꯅꯆꯥꯍꯣꯏ ꯆꯠꯆꯔꯨꯈꯤꯒꯦ꯫ ꯏꯃꯥꯍꯣꯏꯒꯤ ꯊꯧꯖꯥꯜꯗꯒꯤ ꯃꯥꯏ ꯄꯥꯛꯄ ꯑꯣꯏꯖꯔꯛꯀꯦ꯫" ꯊꯧꯉꯝꯁꯨ ꯊꯣꯛꯂꯛꯑꯦ꯫ ꯏꯕꯦꯁꯅꯥꯒ ꯊꯔꯣꯒꯁꯨ ꯃꯥꯡꯒꯣꯜ ꯐꯥꯎ ꯊꯣꯛꯂꯛꯏ꯫ ꯃꯉꯥꯜ ꯂꯒꯦꯖꯁꯤꯡꯗꯨ ꯒꯥꯔꯤꯗ ꯍꯥꯞꯆꯤꯜꯂꯒ ꯂꯩꯔꯝꯃꯤ꯫ ꯃꯉꯥꯜꯅ, "ꯌꯥꯔꯕꯣ? ꯆꯠꯂꯁꯤꯔꯥ?" ꯊꯧꯉꯝꯅ, "ꯆꯠꯂꯁꯦ꯫" ꯃꯉꯥꯜ ꯗ꯭ꯔꯥꯏꯚꯔꯗ, "ꯃꯅꯦ, ꯆꯠꯅꯕ ꯇꯧꯔꯁꯦ꯫" ꯃꯉꯥꯜꯒ ꯊꯧꯉꯝꯒ ꯒꯥꯔꯤ ꯀꯥꯈꯠꯂꯦ꯫ ꯃꯉꯥꯜꯅ, "ꯆꯠꯁꯦ꯫" ꯊꯧꯉꯝꯒ ꯃꯉꯥꯜꯒ ꯆꯠꯈ꯭ꯔꯦ꯫ ꯊꯔꯣꯒ ꯏꯕꯦꯁꯅꯥꯒ ꯃꯆꯥꯁꯤꯡꯅ ꯆꯠꯈꯤꯕ ꯃꯥꯏꯀꯩ ꯌꯦꯡꯗꯨꯅ ꯂꯩꯍꯧꯏ꯫ ꯏꯕꯦꯁꯅꯥꯅ, "ꯏꯆꯦ, ꯆꯪꯉꯁꯤ꯫" ꯃꯈꯣꯏ ꯑꯅꯤ ꯆꯪꯂꯛꯂꯒ ꯄꯨꯟꯅ ꯁꯣꯐꯥꯗ ꯐꯝꯃꯤ꯫ ꯏꯕꯦꯁꯅꯥꯅ, "ꯀꯩꯁꯨ ꯇꯧꯔꯣꯏꯗ ꯏꯆꯦ, ꯉꯥꯅ ꯍꯥꯏꯕꯗ ꯗꯣꯛꯇꯔꯗꯣ ꯑꯐꯥꯎꯕꯅꯤ, ꯁꯣꯏꯗꯅ ꯃꯥꯏ ꯄꯥꯛꯀꯅꯤ ꯍꯥꯏ꯫" ꯊꯔꯣꯅ, "ꯏꯆꯥꯁꯤꯡ ꯂꯥꯞꯅ ꯆꯠꯊꯣꯛꯈꯤꯕꯁꯦ ꯋꯥꯈꯜꯗꯤ ꯏꯇꯥ ꯇꯥꯗꯦ, ꯆꯔꯥꯡꯅꯩ꯫" "ꯀꯩꯁꯨ ꯈꯟꯕꯤꯔꯨꯅꯨꯁꯦ ꯏꯆꯦ, ꯑꯗꯣ ꯑꯉꯥꯡꯁꯤꯡꯅꯁꯨ ꯍꯥꯏꯔꯝꯃꯦ, ꯃꯈꯣꯏꯁꯨ ꯆꯠꯊꯣꯛꯈꯤꯕꯅꯤꯅ ꯁꯤꯗ ꯄꯨꯟꯅ ꯃꯇꯝ ꯈꯔ ꯂꯩꯔꯁꯦ꯫" ꯁꯨꯁꯃꯥ ꯒꯥꯔꯤ ꯊꯧꯖꯤꯜꯂꯛꯏ꯫ ꯒꯥꯔꯤꯗꯒꯤ ꯀꯨꯝꯊꯔꯒ ꯀꯧꯔꯛꯏ꯫ ꯁꯨꯁꯃꯥꯅ, "ꯊꯧꯉꯥꯝ, ꯊꯧꯉꯥꯝ!" ꯏꯕꯦꯁꯅꯥꯒ ꯊꯔꯣꯒ ꯃꯄꯥꯟ ꯊꯣꯛꯂꯛꯏ꯫ ꯊꯔꯣꯅ, "ꯍꯩꯃꯥ, ꯁꯨꯁꯃꯥ, ꯏꯆꯥ ꯂꯥꯛꯂꯤꯕ꯭ꯔꯣ?" ꯁꯨꯁꯃꯥꯅ, ꯍꯣꯏ ꯏꯃꯥ, ꯊꯧꯉꯝ ꯍꯣꯏꯕꯨ? ꯏꯕꯦꯁꯅꯥꯅ, ꯊꯧꯉꯝ ꯍꯣꯏꯗꯣ ꯍꯧꯖꯤꯛꯇ ꯑꯦꯌꯥꯔꯄꯣꯔꯠꯇ ꯆꯠꯈꯤꯕꯗ ꯉꯥꯏꯔꯤꯅꯦ꯫ ꯁꯨꯁꯃꯥꯅ, ꯀꯌꯥꯝ ꯀꯨꯏꯔꯒꯦ ꯏꯃꯥ? ꯏꯕꯦꯁꯅꯥꯅ, ꯀꯨꯏꯗ꯭ꯔꯤ, ꯒꯥꯔꯤ ꯊꯧꯗꯣꯛꯈꯤꯕꯗ ꯃꯉꯥꯏꯔꯤꯅꯦ꯫ ꯁꯨꯁꯃꯥꯅ, ꯑꯣ, ꯑꯗꯨꯗꯤ ꯅꯆꯥ ꯑꯃꯨꯛ ꯆꯠꯆꯔꯨꯈꯤꯒꯦ ꯏꯃꯥ꯫ ꯊꯔꯣꯅ, ꯍꯩ, ꯉꯥꯏꯈꯣꯅꯦꯍꯦ꯫ ꯁꯨꯁꯃꯥ ꯒꯥꯔꯤ ꯀꯟꯅ ꯊꯧꯗꯨꯅ ꯊꯧꯉꯝ ꯍꯣꯏꯕꯨ ꯇꯥꯟꯅꯈ꯭ꯔꯦ꯫ ꯊꯔꯣꯅ, ꯊꯤꯗ, ꯑꯉꯥꯎꯕꯤꯁꯤꯗꯤ꯫ ꯏꯕꯦꯁꯅꯥꯅ, ꯇꯍꯥ ꯇꯍꯥ ꯂꯥꯛꯑꯝꯃꯒ ꯇꯍꯥ ꯇꯍꯥ ꯑꯃꯨꯛ ꯍꯟꯈ꯭ꯔꯦꯅꯦꯁꯦ꯫ ꯊꯔꯣꯅ, ꯍꯧꯖꯤꯛꯀꯥꯟ ꯑꯉꯥꯡꯁꯤꯡꯁꯤꯗꯤꯅꯦ, ꯑꯁꯤ ꯉꯥꯛꯇꯅꯤ꯫ ꯈꯨꯠ ꯐꯦꯠꯅ ꯑꯃꯨꯛꯇꯣꯏꯕ, ꯋꯥ ꯍꯥꯏꯕꯒ ꯅꯪꯍꯧꯗꯦ꯫ ꯏꯕꯦꯁꯅꯥꯅ, ꯃꯇꯝ ꯃꯇꯝꯒꯤ ꯍꯥꯏꯕꯗꯨꯅꯤ ꯏꯆꯦ꯫ ꯁꯣꯝꯗꯁꯨ ꯃꯉꯥꯜꯒ ꯊꯧꯉꯝꯒ ꯑꯦꯌꯥꯔꯄꯣꯔꯠ ꯌꯧꯔꯗꯨꯅ ꯒꯥꯔꯤꯗꯒꯤ ꯀꯨꯝꯊꯔꯒ ꯂꯒꯦꯖꯁꯤꯡ ꯂꯧꯊꯔꯤ꯫ ꯅꯥꯀꯟꯗꯒꯤ ꯁꯨꯁꯃꯥ ꯆꯪꯉꯛꯏ꯫ ꯁꯨꯁꯃꯥꯅ, ꯊꯧꯉꯝ꯫ ꯊꯧꯉꯝꯅ, ꯑꯩꯅ ꯆꯠꯂꯝꯗꯥꯏꯗ ꯊꯦꯡꯅꯁꯦ ꯍꯥꯏꯕꯒꯤꯔꯣ ꯅꯪꯅ ꯑꯩ ꯆꯠꯇꯣꯔꯦ ꯍꯥꯏ ꯀꯥꯟꯗ ꯂꯥꯛꯂꯤꯁꯦ? ꯉꯔꯥꯡꯗꯁꯨ ꯂꯥꯛꯎꯗꯅ꯫ ꯑꯁ, ꯌꯥꯗ ꯇꯧꯔꯤꯅꯦ꯫ ꯁꯣꯝ ꯅꯥꯀꯟꯗ ꯊꯕꯛꯀꯤ ꯈꯨꯠ ꯊꯥꯗꯣꯛꯄ ꯌꯥꯗꯕ, ꯑꯗꯨꯒꯤꯅꯦ꯫ ꯑꯗꯣ ꯑꯩ ꯆꯠꯂꯨꯈꯤꯒꯦ꯫ ꯏꯃꯥ ꯍꯣꯏꯗꯣ ꯅꯪꯅ ꯈꯔ ꯐꯖꯅ ꯁꯦꯟꯅꯕꯤꯔꯝꯃꯣ꯫ ꯑꯗꯨꯒꯤꯗꯤ ꯀꯩꯝꯇ ꯈꯜꯂꯨꯅꯨ, ꯑꯩꯒ ꯑꯩꯈꯣꯏ ꯅꯅꯥꯎꯒ ꯂꯩꯔꯤꯁꯤꯗꯤ꯫ ꯃꯉꯥꯜꯅ, ꯁꯨꯁꯃꯥ, ꯅꯪꯒ ꯊꯋꯥꯟꯒꯒꯤ ꯂꯃꯟꯁꯦ ꯀꯔꯤꯅ ꯁꯤꯡꯒꯅꯤ? ꯁꯨꯁꯃꯥꯅ, ꯀꯔꯤꯒꯤ ꯂꯃꯟꯅꯣꯗ, ꯑꯉꯝꯕ ꯃꯇꯦꯡ ꯄꯥꯡꯅꯕꯁꯤꯕꯨ꯫ ꯃꯉꯥꯜꯅ, ꯊꯣꯛꯂꯛꯂꯒ ꯑꯃꯨꯛ ꯊꯦꯡꯅꯁꯦ, ꯆꯠꯂꯨꯈꯤꯒꯦꯀꯣ꯫ ꯁꯨꯁꯃꯥꯅ, ꯆꯠꯂꯨꯔꯣ, ꯍꯦꯄꯤ ꯖꯔꯅꯤ꯫ ꯃꯉꯥꯜꯒ ꯊꯧꯉꯝꯒ ꯆꯠꯈ꯭ꯔꯦ꯫ ꯃꯨꯝꯕꯥꯏ ꯌꯧꯔꯒ ꯗꯣꯛꯇꯔꯁꯤꯡꯅ ꯀꯟꯅ ꯆꯦꯛꯁꯤꯟꯅ ꯍꯣꯠꯅꯕꯤꯕꯗꯒꯤ ꯊꯧꯉꯝ ꯀꯟꯁꯤꯞ ꯑꯣꯏꯔꯦ꯫ ꯊꯧꯉꯝꯅ, ꯗꯥꯉꯥꯟ꯫ ꯃꯉꯥꯜꯅ, ꯌꯨꯝꯗ ꯊꯣꯛꯂꯁꯤꯕ꯫ ꯀꯩꯗꯧꯔꯒꯦ? ꯌꯨꯝ ꯌꯥꯝ ꯆꯠꯅꯤꯡꯉꯕꯣ? ꯃꯤꯔꯝꯗ ꯂꯩꯕꯁꯤꯕꯨ ꯅꯨꯡꯉꯥꯏꯕ ꯊꯕꯛꯂꯣ? ꯅꯨꯡꯉꯥꯏꯕꯕꯨꯗꯤ ꯅꯠꯇꯦꯅꯦ꯫ ꯑꯗꯣ ꯅꯪꯒꯤ ꯑꯣꯏꯅ ꯁꯤꯗ ꯂꯩꯕꯁꯤꯅ ꯈꯔ ꯍꯦꯟꯅ ꯈꯨꯗꯣꯡ ꯆꯥꯒꯗ꯭ꯔꯅ ꯇꯧꯕꯅꯦ꯫ ꯑꯥꯗ ꯏꯃꯥꯍꯣꯏꯇꯪ ꯂꯩꯍꯧꯔꯤꯅꯦ꯫ ꯑꯩꯈꯣꯏꯅ ꯁꯤꯗ ꯁꯨꯝ ꯀꯨꯏꯅ ꯁꯥꯡꯅ ꯂꯩꯊꯕꯁꯨ ꯄꯥꯝꯗꯦꯕ꯫ ꯀꯣ, ꯍꯜꯂꯁꯤꯀꯣ꯫ ꯗꯥꯉꯥ, ꯍꯜꯂꯁꯤꯀꯣ꯫ ꯍꯣꯏ, ꯍꯣꯏ, ꯍꯜꯂꯁꯤ, ꯍꯜꯂꯁꯤ꯫ ꯌꯥꯔꯦꯀꯣ? ꯃꯉꯥꯜꯒ ꯊꯧꯉꯝꯒ ꯃꯅꯤꯄꯨꯔ ꯊꯣꯛꯂꯛꯂꯦ꯫ ꯀꯦꯕ ꯑꯃ ꯀꯧꯔꯒ ꯃꯌꯨꯝ ꯐꯥꯎꯕ ꯂꯥꯛꯑꯦ꯫ ꯃꯉꯥꯜꯅ, "ꯃꯥ, ꯃꯥ!" ꯏꯕꯦꯁꯅꯥꯅ, "ꯉꯥꯟ ꯃꯥꯜꯂꯤꯗ ꯃꯈꯣꯟꯁꯦ꯫" ꯊꯔꯣꯅ, "ꯑꯩꯁꯨ ꯈꯜꯂꯤꯕꯅꯤ꯫ ꯂꯥꯛꯑꯣ, ꯊꯣꯛꯂꯒ ꯌꯦꯡꯂꯨꯔꯁꯤ꯫" ꯏꯕꯦꯁꯅꯥꯒ ꯊꯔꯣꯒ ꯃꯄꯥꯟ ꯊꯣꯛꯂꯛꯏ꯫ ꯏꯕꯦꯁꯅꯥꯅ, "ꯍꯩꯃꯥ, ꯅꯣꯏ ꯑꯅꯤꯗꯤ ꯊꯣꯛꯂꯛꯅꯤꯒ ꯑꯝꯇ ꯍꯥꯏꯔꯛꯇꯕ?" ꯊꯔꯣꯅ, "ꯍꯣꯏꯅꯦ, ꯍꯥꯟꯅ ꯂꯥꯛꯀꯅꯤ ꯈꯣꯠꯀꯅꯤ ꯄꯥꯎꯗꯤ ꯑꯃ ꯄꯤꯔꯛꯄ ꯌꯥꯕꯅꯤ꯫" ꯃꯉꯥꯜꯅ, "ꯃꯇꯝ ꯈꯔ ꯌꯦꯡꯈꯤꯁꯦ, ꯂꯩꯊꯈꯤꯁꯦ ꯍꯥꯏꯕꯅꯦ꯫ ꯊꯧꯉꯝꯅ ꯊꯣꯛꯂꯁꯤ ꯁꯤꯅꯕꯨ ꯈꯥꯡ ꯂꯥꯛ ꯉꯝꯗꯦ꯫" ꯏꯕꯦꯁꯅꯥꯅ, "ꯍꯣꯏ, ꯍꯣꯏ, ꯐꯔꯦ, ꯐꯔꯦ, ꯏꯃꯥ ꯃꯩ ꯄꯨꯊꯣꯔꯛꯀꯦ꯫" ꯏꯕꯦꯁꯅꯥ ꯏꯃꯨꯡ ꯆꯪꯉꯒ ꯆꯦ ꯃꯆꯦꯠ ꯑꯃꯒ ꯃꯩꯈꯦꯠ ꯑꯃꯒ ꯄꯨꯊꯣꯛꯇꯨꯅ ꯊꯣꯛꯂꯛꯏ꯫ ꯏꯕꯦꯁꯅꯥꯅ ꯃꯩ ꯆꯨꯔꯒ ꯊꯝꯃꯒ, "ꯁꯦ, ꯁꯦ, ꯃꯩꯁꯦ ꯀꯥꯟꯊꯣꯔꯛꯎꯁꯦ, ꯆꯪꯉꯣ ꯂꯥꯛꯑꯣ꯫" ꯄꯨꯟꯅ ꯂꯒꯦꯖꯁꯤꯡꯗꯨ ꯄꯨꯁꯤꯜꯂꯒ ꯏꯃꯨꯡ ꯆꯪꯉꯛꯑꯦ꯫ ꯏꯕꯦꯁꯅꯥꯅ, "ꯆꯠꯂꯣ, ꯆꯠꯂꯣ, ꯄꯣꯊꯥꯖꯔꯨꯔꯣ, ꯖꯔꯅꯤ ꯂꯥꯛꯄꯒꯤ ꯋꯥꯔꯝꯂꯅꯤ꯫" ꯊꯧꯉꯝꯅ, "ꯋꯥꯗꯦꯗ ꯃꯥ꯫" ꯃꯉꯥꯜꯅ, "ꯑꯦ, ꯑꯦꯌꯥꯔꯄꯣꯔꯠꯇ ꯂꯩꯔꯤꯀꯥꯟꯗꯗꯤ ꯅꯪꯕꯨ ꯋꯥꯔꯦ, ꯋꯥꯔꯦ, ꯌꯨꯝ ꯌꯧꯅꯤꯡꯉꯦ ꯌꯥꯝ ꯍꯥꯏꯗꯥꯏ?" ꯊꯧꯉꯝꯅ, "ꯑꯗꯨꯗꯤ ꯌꯨꯝ ꯌꯥꯝ ꯊꯨꯅ ꯌꯧꯅꯤꯡꯕꯒꯤ ꯍꯥꯏꯖꯤꯟꯅꯕ꯫" "ꯇꯧꯔꯤꯁꯦ ꯌꯦꯡꯉꯨꯅꯦ ꯃꯁꯦ꯫" ꯏꯕꯦꯁꯅꯥꯅ, "ꯍꯣꯏꯁꯦ, ꯍꯣꯏꯁꯦ, ꯋꯥꯗ꯭ꯔꯁꯨꯅꯦ ꯉꯥꯏꯍꯥꯛ ꯄꯣꯊꯥꯔꯨꯔꯣ꯫ ꯂꯝ ꯆꯠꯊꯣꯛꯂꯨꯕꯅꯤꯅꯅꯦ, ꯍꯧꯖꯤꯛꯁꯤꯗꯤ ꯄꯣꯊꯥꯔꯒ ꯂꯩꯒꯗꯕꯅꯤ꯫ ꯅꯁꯥ ꯋꯥꯍꯟꯕ ꯌꯥꯗꯦꯀꯣ꯫" ꯊꯔꯣꯅ, "ꯊꯧꯉꯝ, ꯆꯪꯉꯣ, ꯆꯪꯉꯣ, ꯄꯣꯊꯥꯖꯔꯨꯔꯣ꯫" ꯊꯧꯉꯝꯅ, "ꯍꯣꯏ ꯏꯃꯥ꯫" ꯊꯧꯉꯝ ꯃꯣꯏꯒꯤ ꯔꯨꯝꯗ ꯆꯪꯈ꯭ꯔꯦ꯫ ꯃꯉꯥꯜꯁꯨ ꯂꯒꯦꯖ ꯄꯨꯁꯤꯟꯗꯨꯅ ꯆꯪꯉꯛꯏ꯫ ꯊꯧꯉꯝꯅ, "ꯑꯦ, ꯗꯥ ꯉꯥꯟ, ꯅꯪ ꯅꯊꯟꯗ ꯄꯨꯁꯤꯜꯂꯛꯑꯕꯣ?" "ꯍꯣꯏꯅꯦ, ꯄꯨꯁꯤꯜꯂꯛꯑꯦꯅꯦ꯫" "ꯑꯩ ꯆꯪꯕꯗ ꯍꯥꯏꯔꯛꯂꯗꯤ ꯑꯩꯁꯨ ꯄꯨꯁꯤꯟꯕ ꯌꯥꯎꯕꯤꯒꯗꯕ꯫" ꯑꯣ ꯏꯕꯦꯝꯃ, ꯅꯅꯦꯝꯕꯣꯛꯅ ꯑꯩ ꯍꯥꯠꯍꯜꯂꯒꯦ ꯍꯥꯏꯕ꯭ꯔꯣ? ꯀꯩꯗꯧ ꯍꯥꯠꯇꯣꯏꯕ? ꯏꯃꯧꯁꯦ ꯋꯥꯍꯟꯕ ꯌꯥꯕ ꯃꯇꯝ ꯅꯠꯇꯦ, ꯄꯣꯊꯥꯍꯟꯒꯗꯕ ꯃꯇꯝꯅꯤ꯫ ꯊꯕꯛ ꯁꯨꯍꯟꯒꯅꯨ ꯍꯥꯏꯔꯛꯀꯅꯤ꯫ ꯃꯈꯥꯗꯒꯤ ꯏꯕꯦꯁꯅꯥꯅ ꯂꯥꯎꯔꯛꯏ, "ꯉꯍꯥꯟ, ꯊꯧꯉꯝꯗꯣ ꯃꯁꯥ ꯋꯥꯍꯟꯒꯅꯨ, ꯄꯣꯊꯥꯍꯜꯂꯨꯀꯣ꯫ ꯀꯥꯒꯗꯣ ꯅꯪꯅ ꯁꯤꯠ ꯁꯦꯡꯗꯅ ꯍꯣꯠꯅꯧ꯫ ꯏꯃꯧꯅ ꯍꯥꯏꯕ ꯏꯜꯂꯨꯀꯣ꯫" ꯑꯧ, ꯍꯣꯏ ꯏꯃꯥ꯫ ꯊꯧꯉꯝꯗ ꯑꯣꯟꯁꯤꯜꯂꯒ, "ꯇꯥꯔꯦꯗꯅ ꯍꯥꯏꯔꯛꯂꯤꯁꯤꯅꯤ꯫" ꯊꯧꯉꯝ ꯅꯣꯛꯏ꯫ ꯊꯧꯉꯝꯅ, "ꯑꯗꯨꯏꯁꯨ ꯑꯩ ꯑꯗꯨꯝ ꯌꯥꯎꯕꯤꯒꯦ꯫" "ꯉꯝꯗ꯭ꯔꯦ, ꯉꯝꯗ꯭ꯔꯦ꯫ ꯑꯩꯈꯣꯏ ꯃꯥꯒꯤ ꯈꯨꯄꯥꯛꯁꯦ ꯌꯥꯝ ꯅꯥꯕꯅꯤ꯫ ꯆꯍꯤ ꯀꯌꯥꯅꯣꯃ ꯀꯣꯂꯣꯝ ꯄꯥꯏꯔꯛꯄꯅꯤꯅ ꯍꯩꯕꯅꯦ ꯃꯈꯨꯠ ꯀꯥꯗꯤꯅꯦ꯫ ꯑꯗꯨꯅ ꯊꯥꯔꯛꯄꯗꯤꯕ꯫" ꯏꯁ, ꯏꯁ, ꯀꯤꯗꯤ ꯀꯤꯕꯣꯏꯔꯦ ꯃꯥꯁꯦ꯫ ꯀꯤꯗ꯭ꯔꯗꯤ꯫ ꯀꯤꯌꯨ, ꯀꯤꯌꯨ꯫ ꯌꯨꯝꯁꯤꯗ ꯅꯨꯄꯥ ꯏꯊꯟꯇꯅꯤꯅ ꯃꯦꯖꯣꯔꯤꯇꯤ ꯑꯣꯏꯕ ꯅꯨꯄꯤ ꯅꯣꯏꯒꯤ ꯋꯥ ꯇꯥꯕ ꯇꯥꯕꯅꯤ꯫ ꯃꯦꯖꯣꯔꯤꯇꯤ ꯑꯣꯏꯕ ꯑꯣꯏꯗꯕ ꯏꯃꯥꯅ ꯑꯍꯜꯅꯦ꯫ ꯑꯍꯟꯒꯤ ꯋꯥ ꯇꯥꯕꯁꯤꯗꯤ ꯃꯍꯧꯁꯥꯅꯦ꯫ ꯑꯦ, ꯌꯥꯔꯦ꯫ ꯀꯔꯤꯅꯣ ꯃꯆꯤꯟ ꯃꯆꯥꯁꯦ ꯁꯨꯝ ꯉꯥꯡꯉꯦꯃꯦ꯫ ꯊꯕꯛꯇꯤ ꯌꯥꯎꯕ ꯌꯥꯗ꯭ꯔꯕꯅꯤꯅ ꯉꯥꯡꯗꯣꯏ ꯃꯌꯥꯝꯁꯦ ꯇꯥꯕꯗ ꯋꯥꯗꯧꯔꯤ꯫ ꯅꯣꯏ ꯅꯨꯄꯤꯁꯦ ꯅꯨꯡꯉꯥꯏꯈ꯭ꯔꯕ꯫ ꯊꯕꯛꯇꯨꯒꯤ ꯁꯨꯇꯤ ꯃꯇꯝꯒ ꯐꯪꯉꯤ꯫ ꯏꯁ, ꯏꯁ, ꯀꯔꯤꯕ? ꯊꯕꯛꯇꯒꯤ ꯁꯨꯇꯤ ꯀꯥꯏꯅꯒ? ꯅꯨꯄꯤ ꯑꯩꯈꯣꯏꯕꯨ ꯀꯔꯝ ꯀꯥꯟꯗ ꯁꯨꯇꯤ ꯐꯪꯒꯦ? ꯅꯨꯡꯇꯤꯒꯤ ꯁꯨꯃꯥꯡ ꯊꯦꯂꯣꯡ ꯂꯣꯏꯁꯤꯟꯗꯅ, ꯏꯃꯨꯡ ꯃꯥꯡꯒꯣꯜ ꯁꯤꯠ ꯁꯦꯡꯗꯅ ꯍꯣꯠꯅꯔꯤꯕꯅꯤ꯫ ꯊꯣꯡꯕ ꯊꯥꯛꯄ ꯃꯌꯥꯝ ꯑꯃꯁꯨ ꯇꯧꯔꯤꯕꯅꯤ꯫ ꯍꯧꯖꯤꯛꯇꯤ ꯇꯧꯔꯔꯣꯏꯗꯅ, ꯊꯕꯛꯁꯤꯡꯗꯣ ꯄꯣꯊꯥꯔꯅꯤꯗꯅ, ꯑꯗꯨ ꯁꯨꯇꯤ ꯐꯪꯗ꯭ꯔꯤꯕꯣ? ꯄꯨꯛꯁꯤꯗ ꯑꯉꯥꯡ ꯑꯃ ꯍꯥꯞꯄꯤꯁꯤꯗꯤ ꯐꯥꯒꯤꯔꯣ? ꯍꯦ, ꯀꯩꯅꯣꯅꯦ? ꯃꯇꯥ ꯑꯃꯅꯤꯅꯦ꯫ ꯍꯥꯏꯌꯨꯅꯦ, ꯍꯥꯏꯌꯨꯅꯦ꯫ ꯅꯪꯉꯣꯟꯗ ꯑꯝꯇ ꯍꯥꯞꯀꯦꯔꯣ? ꯊꯕꯛ ꯃꯌꯥꯝꯗꯣ ꯑꯩ ꯂꯣꯏ ꯇꯧꯒꯦ꯫ ꯌꯥꯔꯦ, ꯀꯩꯅꯣꯅꯦ ꯃꯁꯤꯕꯣ? ꯐꯣꯅꯣꯁꯤꯗꯤꯕ꯫ ꯃꯤꯅ ꯇꯥꯔꯒ ꯐꯖꯔꯤꯕ꯭ꯔꯕ ꯅꯪ ꯉꯥꯡꯉꯤꯗꯨꯕꯣ? ꯑꯩꯈꯣꯏ ꯑꯅꯤꯒꯤ ꯀꯥꯅꯦ꯫ ꯀꯥꯁꯤꯗ ꯂꯩꯔꯤꯁꯤꯕꯨ ꯑꯩꯈꯣꯏ ꯑꯅꯤꯈꯛ ꯅꯠꯇꯅ ꯀꯅꯥ ꯇꯥꯗꯣꯔꯤꯒꯦ? ꯃꯤ ꯏꯃꯥ ꯍꯣꯏ ꯑꯁꯣꯝꯗ ꯇꯥꯔꯝꯃꯗꯤ? ꯍꯣ, ꯍꯧꯅ ꯍꯧꯅ ꯃꯥꯏꯀ꯭ꯔꯣꯐꯣꯟ ꯄꯥꯟꯕꯗꯧꯅ ꯌꯥꯝ ꯉꯥꯡꯉꯣ ꯅꯪ, ꯇꯥꯅꯕ꯫ ꯁꯤꯗꯤ ꯍꯦꯟꯖꯤꯜꯂꯝꯃꯦꯗꯅ ꯁꯤꯗꯤ꯫ ꯑꯦ ꯑꯦ, ꯀꯩ ꯍꯦꯟꯖꯤꯜꯂꯝꯃꯤꯕ? ꯑꯣ, ꯐꯣꯅꯣꯗꯣ ꯂꯦꯚꯦꯜ ꯋꯥꯡꯉꯝꯃꯦ꯫ ꯌꯥꯔꯦ, ꯉꯥꯡ ꯂꯩꯔꯅꯨ꯫ ꯁꯠ ꯁꯠ ꯂꯣꯏꯁꯤꯜꯂꯣ ꯀꯥꯒꯁꯦ ꯑꯝꯇ꯫ ꯑꯩ ꯉꯥꯏꯍꯥꯛꯇ ꯇꯨꯝꯒꯦ꯫ ꯍ, ꯅꯨꯡꯉꯥꯏꯗ, ꯅꯪꯒ ꯅꯨꯡꯉꯥꯏꯕꯁꯦ꯫ ꯏꯃꯥ ꯀꯧꯔꯣꯔꯥ? ꯁꯠ ꯁꯠ ꯂꯣꯏꯁꯤꯜꯂꯣ꯫ ꯍꯣꯏ, ꯀꯔꯤꯅꯣ ꯈꯪꯗꯦ꯫ ꯃꯆꯤꯟꯗ ꯇꯨꯃꯤꯟꯅ ꯁꯣꯜꯂꯤ꯫ ꯃꯅꯤ ꯃꯃꯧ ꯆꯥꯟꯅꯖꯈ꯭ꯔꯕ ꯑꯩꯅ ꯁꯣꯝꯗ ꯎꯀꯥꯏ ꯇꯛꯑꯦ꯫ ꯂꯧ ꯎꯕ ꯃꯇꯝ ꯌꯧꯔꯛꯇꯣꯔꯦ, ꯑꯗꯨꯅꯅꯤ ꯎꯀꯥꯏ ꯇꯛꯏꯗꯣ꯫ ꯇꯥꯒꯟꯈ꯭ꯔ ꯄꯣꯠꯅꯤ ꯁꯤꯃꯁꯨ꯫ ꯃꯈꯥꯗ ꯊꯔꯣꯒ ꯏꯕꯦꯁꯅꯥꯒ ꯋꯥꯔꯤ ꯁꯥꯟꯅꯔꯤ꯫ ꯊꯔꯣꯅ, "ꯑꯉꯥꯡꯁꯤꯡꯁꯨ ꯂꯥꯛꯂꯕꯅꯤꯅ ꯑꯩꯁꯨ ꯌꯨꯝꯗ ꯍꯟꯅꯕ ꯇꯧꯔꯒꯦ꯫" ꯏꯕꯦꯁꯅꯥꯅ, "ꯀꯔꯤꯅꯣ ꯏꯆꯦ, ꯑꯉꯥꯡꯁꯤꯡ ꯍꯦꯛ ꯍꯜꯂꯛꯄꯒ ꯏꯆꯦꯁꯨ ꯍꯟꯒꯦ ꯍꯥꯏꯔꯤꯁꯤꯕꯣ? ꯑꯥꯗ ꯅꯊꯟꯇ ꯅꯨꯡꯁꯨꯛ ꯅꯨꯡꯖꯥꯅꯅ ꯂꯩꯗꯣꯏ ꯁꯔꯨꯛ ꯁꯤꯗ ꯄꯨꯟꯅ ꯂꯩꯊꯣꯛꯁꯦ꯫ ꯏꯆꯥ ꯏꯃꯧꯒꯤ ꯃꯇꯧ ꯌꯦꯡꯗꯅ ꯂꯩꯕꯅ ꯐꯠꯇ꯭ꯔꯣ? ꯏꯁꯨꯁꯨ ꯐꯪꯉꯅꯤ, ꯀꯨꯏꯔꯔꯣꯏ ꯁꯤꯗꯒꯤꯗꯤ꯫" "ꯀꯨꯏꯅ ꯁꯨꯝ ꯌꯨꯝ ꯊꯥꯗꯣꯔꯛꯄꯁꯦ ꯅꯨꯡꯉꯥꯏꯇ ꯇꯧꯅꯤ꯫" "ꯑꯁ, ꯑꯗꯨ ꯑꯗꯥ ꯀꯩꯝꯇ ꯈꯟꯗ꯭ꯔꯦ ꯏꯆꯦ ꯑꯩꯗꯤ꯫ ꯏꯁꯨꯗꯣ ꯃꯁꯛ ꯎꯅꯤꯡꯕꯅ ꯉꯥꯎꯔꯦ꯫ ꯏꯁꯨꯗꯨꯒꯅꯦ ꯆꯦꯟ ꯆꯦꯟꯗꯅ ꯁꯥꯟꯅꯃꯤꯟꯅꯕꯗꯣ ꯉꯥꯏꯕꯗ ꯋꯥꯔ ꯄꯣꯠꯅꯤ ꯏꯆꯦ꯫ ꯃꯔꯣꯜ ꯁꯨꯕꯣꯏ ꯁꯨꯗꯕꯣꯏ ꯕꯨꯕꯣꯛ ꯀꯥꯏꯅꯒ ꯀꯧꯕꯗꯣ꯫ ꯑꯁ, ꯌꯥꯝ ꯅꯨꯡꯁꯤ ꯍꯥꯏ ꯋꯥꯅꯤ ꯃꯤ ꯏꯆꯦ ꯅꯪꯕꯣ꯫" ꯑꯁꯤ ꯍꯥꯏꯔꯒ ꯃꯈꯣꯏ ꯑꯅꯤ ꯄꯨꯟꯅ ꯅꯣꯛꯃꯤꯟꯅꯩ꯫